ꯑꯩꯅꯤ ꯍꯩꯃꯥ ꯇꯥꯃꯣ ꯑꯝꯇ ꯉꯥꯏꯕꯤꯌꯨ ꯑꯩ ꯅꯉꯣꯟꯗ ꯇꯥꯏꯅꯔꯛꯀꯅꯤ ꯑꯩꯅ ꯃꯊꯣꯡ ꯃꯔꯝ ꯈꯪꯗꯕ ꯑꯉꯥꯡꯁꯤꯡꯒ ꯏꯆꯥꯒ ꯁꯥꯟꯅꯍꯟꯒꯅꯨ ꯍꯥꯏꯗ꯭ꯔꯥ ꯆꯠꯂꯣ ꯍꯥꯏ ꯃꯁꯤ ꯅꯨꯄꯥꯁꯤ ꯃꯊꯣꯡ ꯆꯥꯗꯦꯗ ꯁꯣꯏꯕꯅꯤꯌꯦ ꯊꯥꯗꯣꯛꯈ꯭ꯔꯕꯁꯨ ꯅꯪꯅ ꯂꯥꯞꯊꯣꯛꯈ꯭ꯔꯕꯁꯨ ꯅꯪꯅ ꯅꯪꯕꯨꯗꯤ ꯑꯩꯅ ꯈꯥꯝꯕ ꯉꯝꯍꯧꯗꯦ ꯇꯥꯏꯅꯍꯧꯔꯒꯦ ꯑꯩꯒꯤ ꯊꯃꯣꯏꯗ 마부 그리를 건강함 호다바노 ꯍꯜꯂꯣ ꯅꯥꯎꯇꯣꯟ ꯀꯩ ꯂꯩꯔꯦ ꯄꯥꯏꯔꯦ ꯈꯪꯗꯤ ꯀꯩꯅꯣ ꯐꯣꯟꯁꯦ ꯍꯟꯖꯟ ꯇꯧꯔꯛꯏꯁꯦ ꯁꯣꯔꯤ ꯑꯩ ꯋꯥꯏ ꯍꯦꯟꯖꯟꯒ꯭ꯔ ꯃꯥꯜꯂꯦ ꯌꯥꯔꯒꯗꯤ ꯑꯩꯉꯣꯟꯗ ꯀꯟꯁꯤꯗꯔ ꯇꯧꯕꯒꯤ ꯃꯇꯝ ꯈꯤꯇ 나이바 눈뜨버려 와발라 루이라버르니 가오랑 바도 힘말리 마땅나 바도 부자라